ꯉꯁꯤꯗꯤ ꯏꯃꯥꯟꯅꯕꯒꯤ ꯔꯨꯝꯗ ꯖꯦꯟ ꯊꯣꯡꯉꯤ ꯁꯤꯅꯤꯗꯨ ꯃꯣꯏꯒꯤ ꯕꯩ ꯍꯥꯏꯗꯣ ꯀꯩꯅꯣꯒ ꯎꯁꯣꯏꯒ ꯃꯁꯤ ꯃꯅꯥꯁꯦ ꯀꯩꯅꯣ ꯈꯪꯗ꯭ꯔꯦ ꯃꯅꯝꯁꯤ ꯑꯗꯒꯤ ꯇꯤꯜꯍꯧ ꯕꯩ ꯇꯧꯔꯤ ꯖꯦꯟ ꯑꯩꯅ ꯊꯣꯡꯕ Nggak mau jauh tuh nih. Mau jauh ya? Mabay song itu. Bay morok hap kan? Bay xem tuần tra. Rotoi ka bay don. Rotoi hai badi aku usoi hai ba. Bamboo shoot. Bamboo shoot. Yang bambu. Nghe marsa tra. Marsa hai badi di morok hai ba. Hey. Tikan. ꯑꯩꯈꯣꯏꯒꯤ ꯖꯦꯟ ꯊꯣꯡꯕ ꯈꯨꯊꯣꯡꯁꯦ ꯌꯥꯝꯅ ꯍꯥꯎꯏ ꯁ꯭ꯂꯣꯂꯤ ꯑꯩꯈꯣꯏꯒꯤ ꯈꯨꯊꯣꯡꯁꯦ ꯌꯥꯝꯅ ꯍꯥꯎꯋꯦ ꯑꯗꯣ ꯃꯥ ꯑꯣꯜꯍꯜꯂꯤꯕꯩꯅ ꯈꯥ ꯑꯦꯟꯔꯣ ꯃꯥ ꯃꯃꯤꯡ ꯄꯦꯀꯥ ꯃꯥ ꯄꯦꯀꯥ ꯃꯥꯏꯁꯦ ꯈꯥꯡ ꯂꯩꯇꯦ ꯃꯥꯜꯂꯦ ꯈꯥꯡ ꯃꯆꯥ ꯑꯃꯗꯤ ꯂꯩ ꯑꯗꯣ ꯂꯣꯏ ꯊꯣꯡꯉꯦ ꯃꯥ ꯄꯩ ꯇꯧꯔꯝꯃꯦ ꯑꯗꯨ ꯁꯤꯗ ꯑꯥꯏꯖꯣꯜꯗꯒꯤ ꯂꯥꯛꯄꯅꯤ ꯃꯥꯒꯤ ꯔꯨꯝꯁꯤꯡꯁꯦ ꯌꯦꯡꯉꯣ ꯄꯣꯠ ꯆꯩꯁꯦ ꯁꯦꯠꯇꯤꯡ ꯑꯣꯏꯗ꯭ꯔꯤ ꯑꯁꯤꯒ ꯏꯌꯥꯔ ꯕꯦꯛ ꯁꯤꯒ ꯃꯥ ꯀꯟꯅ ꯏꯌꯥꯔ ꯕꯦꯛ ꯄꯥꯜꯂꯤꯗꯣ ꯁꯤꯁꯦ ꯅꯨꯡꯁꯤꯠꯁꯦ ꯁꯤꯒꯤ ꯃꯦꯆꯤꯟꯁꯤꯅ ꯅꯨꯡꯁꯤꯠꯁꯦ ꯁꯤꯒ ꯍꯥꯟꯖꯜꯂꯒ ꯁꯤ ꯅꯨꯡꯁꯤꯠ ꯆꯪꯉꯛꯑꯒ ꯁꯤꯁꯦ ꯏꯌꯥꯔ ꯕꯦꯛꯅꯤ ꯏꯌꯥꯔ ꯕꯦꯛ ꯔꯦꯗꯤ ꯑꯣꯏꯔꯦ ꯍꯧꯖꯤꯛ ꯍꯣꯠ ꯌꯦꯡꯉꯦꯁꯣꯏ Don't cover. Don't need cover. This test no. ꯆꯥꯛꯁꯦ ꯀꯩꯅꯣ Not if it is not ready to eat. ꯑꯩꯅ ꯄꯠꯅ ꯆꯥꯛꯁꯦ ꯔꯦꯗꯤ ꯑꯣꯏꯔ ꯑꯣꯏꯗ꯭ꯔꯤꯕ ꯍꯥꯏꯇꯕꯅ ꯃꯇꯤꯟ ꯊꯥꯔꯒ ꯌꯦꯡꯕ ꯏꯁꯤꯡ ꯇꯧꯔꯒ ꯌꯦꯡꯉ ꯀꯥꯞꯄꯒ Almost ready. ꯍꯧꯖꯤꯛ ꯆꯥꯛ ꯊꯣꯡꯉꯦ ꯑꯩꯈꯣꯏ ꯍꯤꯟꯖꯥꯡ ꯊꯣꯡ ꯂꯣꯏꯈ꯭ꯔꯦ ꯆꯥꯛ ꯊꯣꯡꯉꯦ ꯁꯤꯅ ꯕꯩꯅꯤ ꯖꯦꯟ ꯃꯈꯥ ꯂꯩꯔꯦ ꯑꯗꯣ ꯁꯤ ꯂꯣꯏꯔꯒ ꯑꯩꯈꯣꯏ ꯆꯥꯔꯅꯤ ꯃꯥ ꯒꯤꯇꯔꯗ ꯃꯈꯣꯏꯒꯤ ꯃꯔꯣꯟꯗ ꯏꯁꯩ ꯑꯃ ꯁꯛꯍꯟꯒꯅꯤ ꯑꯗꯣ ꯏꯁꯩꯁꯤ ꯑꯩꯈꯣꯏ ꯃꯌꯥꯝ ꯇꯥꯃꯤꯟꯅꯁꯤ
Comment, like, subscribe, share, comment.